Hello मैम ngasi अनौब मथेल अमुक तौनब चिकन पॉपकॉर्न तौनब चिकन मचा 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 खर सेमदोय बोनलेस दा 300 ग्राम मैम तो येरंग हेलम हेन बोलंगनी से पॉपकॉर्न सेमनब रेने तौनब ngak हौजल्लगे तुम ग्राब चलगा तुम ग्राब चला जिंजर गार्लिक पेस्ट में हापचल्ला ब्लैक पेपर से खरा हापचल्लाबा चिली पाउडर जे में खरा हापचल्ला पेरी पेरी जो मनम खरा की तौर के खरा लोग चलगा सोया से 1 स्पून गुम्बा हापचल्ले मचू फजने महाव खर थोकनबने यामदबनिना येरुम अमखक ओइना हापरे ओइरमिना से मिक्स तौसल्लनी से मेरे तो पूरी थमगे पुंखाय मोर पुंग तो थमगे मैं हजिक मेरीनेट तब लोसनग्रे हजिसे पॉपकॉर्न सेमनब मैदा खरा सिलाइरे मिक्स तौसल्ले पेपर से मुक्का हापचल्ले मिक्स तौसल्ले पेरी पेरी से खरा हापचल्लबा मिक्स तौसल्लनी ये आता से लेमे कानदेना खितंग तौब खरा हापचल्ले खरा हापचल्लगा माय लोइसम दुवनी हम सिने लास्ट ओइसले अमम तौबसु वारेना खरगा मात्र हापचल्ला तौरे लास्ट ओइसले फुनागरे ओंदमु कोई ताउदो भी सिदा लैरे पॉपकॉर्न से मतलब चिकन मैम जस सेम ताउबोजनब तौसल्लगे अदुदि पॉपकॉर्न थाउसु लैरे इदि अमम थादब हौरगे कमाइन तौवी इंगे कमाई तो भी आ रही है
ꯂꯣꯏꯁꯤꯜꯂꯒꯦ ꯁꯤꯃ ꯑꯍꯥꯟꯕ ꯔꯥꯎꯟꯁꯤꯃ ꯂꯧꯊꯣꯛꯑꯦ ꯑꯗꯨꯝ ꯌꯥꯔꯅꯤ ꯌꯥꯝ ꯐꯖꯅ ꯇꯥꯎ ꯂꯩꯔꯝꯃꯦꯍꯦ ꯈꯤꯇꯪ ꯕ꯭ꯔꯥꯎꯟ ꯆꯪꯉꯤꯁꯤꯅ ꯑꯗꯨꯒ ꯃꯨꯊꯠꯂꯒꯦ ꯀꯩꯅꯣ ꯀꯩꯗꯧ ꯂꯥꯛꯏꯅꯣ ꯀꯩꯗꯧ ꯂꯥꯛꯏꯅꯣ ꯀꯩꯗꯧ ꯂꯥꯛꯏꯅꯣ ꯁꯤ ꯂꯧ ꯆꯤꯛꯀꯟ ꯂꯧ ꯂꯥꯛꯏꯔꯥ ꯍꯔꯥꯎ ꯆꯦꯟꯉꯤꯗꯣ ꯁꯤꯃꯁꯨ ꯂꯧꯊꯣꯛꯑꯒꯦ ꯂꯣꯏꯁꯜꯂꯦ ꯃꯌꯥꯝꯁꯦ ꯆꯤꯛꯀꯟ ꯄꯣꯞꯀꯣꯔꯟ ꯇꯥꯎꯕ ꯂꯣꯏꯁꯟꯈ꯭ꯔꯦ ꯁꯤ ꯆꯥꯕ ꯌꯥꯔꯛꯑꯅꯤ ꯐꯣꯡ ꯐꯣꯡ ꯁꯥꯔꯤꯕꯅꯤ ꯁꯤꯗꯤ ꯐ꯭ꯔꯦꯁ ꯌꯨꯝꯗ ꯁꯥꯖꯕ ꯗꯨꯀꯥꯟꯗ ꯂꯩꯔꯨꯕꯁꯨ ꯅꯠꯇꯕ ꯁꯤꯅ ꯏꯐ ꯐꯔꯦ ꯑꯗꯨ ꯁꯤꯗ ꯂꯩꯁꯜꯂꯦ ꯁꯤꯅ ꯔꯦꯗ ꯆꯤꯂꯤ ꯁꯣꯁ ꯁꯤꯅ ꯆꯤꯂꯤ ꯁꯣꯁ ꯁꯤꯅ ꯀꯩ ꯑꯩꯈꯣꯏꯒꯤ ꯃꯥꯌꯣꯅꯦꯁ ꯑꯗꯨꯒ ꯑꯩꯈꯣꯏꯒꯤ ꯁꯤꯗ ꯂꯩꯔꯦ ꯑꯩꯈꯣꯏꯒꯤ ꯆꯤꯛꯀꯟ ꯄꯣꯞꯀꯣꯔꯟꯁꯦ ꯀꯃꯥꯏꯅ ꯇꯧꯋꯤ ꯍꯥꯡꯇꯨ ꯌꯦꯡꯒꯦ ꯑꯩꯈꯣꯏꯗꯤ ꯃꯣꯔꯣꯛ ꯆꯥꯕ ꯍꯥꯏꯅ ꯃꯣꯔꯣꯛꯀꯤ ꯇꯦꯁ ꯇꯧꯒꯦ ꯍꯥꯎꯋꯦ ꯌꯥꯝ ꯍꯥꯎꯋꯦ ꯌꯥꯝ ꯍꯥꯎꯋꯦ ꯑꯗꯣ ꯃꯌꯥꯝꯅ ꯁꯨꯃꯥꯏꯅ ꯁꯦꯝꯃꯒ ꯃꯈꯨꯠ ꯂꯥꯝꯃ ꯌꯣꯝꯃꯁꯦ ꯃꯌꯥꯝꯅ ꯁꯨꯃꯥꯏꯅ ꯁꯦꯝꯕꯤꯌꯣ ꯑꯗꯨꯒ ꯆꯥꯕ ꯌꯥꯕꯩ ꯆꯥꯁꯤꯜꯍꯧꯒꯗꯕꯅꯦ ꯍꯦꯛꯇ ꯍꯥꯎꯅ ꯍꯥꯏꯗꯤ ꯑꯩꯈꯣꯏꯅ ꯑꯇꯣꯞꯄꯗ ꯃꯃꯤꯡ ꯄꯜꯂꯔꯣꯏꯒꯦꯀꯣ ꯑꯇꯣꯞꯄ ꯃꯄꯥꯟꯗꯒꯤ ꯂꯩꯔꯗꯤ ꯊꯥꯎꯅ ꯀꯔꯤ ꯊꯥꯎꯅꯣ ꯌꯨꯁ ꯇꯧ ꯀꯔꯤꯅ ꯀꯔꯝꯕꯅ ꯇꯧꯔꯝꯒꯅꯤ ꯄꯥꯝꯕꯅ ꯇꯧꯕ꯭ꯔꯥ ꯑꯗꯨꯅ ꯇꯧꯕ꯭ꯔꯥ ꯑꯃꯅ ꯇꯧꯕ꯭ꯔꯥ ꯄꯥꯈꯠꯆꯩꯅ ꯄꯦꯔꯦꯟꯁꯁꯤꯡꯁꯤꯅ ꯑꯗꯨꯒ ꯌꯨꯝꯗꯗꯤ ꯑꯩꯈꯣꯏꯅ ꯁꯨꯃꯥꯏꯅ ꯁꯦꯝꯕꯤꯗꯗꯤ ꯑꯉꯥꯡꯁꯤꯡꯁꯨ ꯍꯦꯜꯗꯤ ꯑꯣꯏꯔꯅꯤ ꯑꯗꯨꯒ ꯃꯣꯏꯅꯁꯨ ꯃꯌꯥꯝ ꯆꯥꯔꯅꯤ ꯃꯌꯥꯝꯁꯨ ꯄꯥꯝꯃꯗꯤ ꯇꯧꯕꯤꯌꯨ ꯑꯗꯨꯒ ꯃꯌꯥꯝꯁꯤꯗꯒꯤ ꯍꯦꯟꯅ ꯍꯥꯎꯕ ꯂꯩꯔꯒꯗꯤ ꯀꯃꯦꯟ ꯁꯦꯛꯁꯟꯗ ꯍꯥꯏꯕꯤꯔꯛꯎ ꯑꯩꯈꯣꯏ ꯑꯗꯨꯝ ꯇꯧꯔꯛꯆꯔꯛꯀꯦ ꯀꯣ ꯑꯗꯨꯗꯤ ꯁ꯭ꯋꯥꯏꯗ ꯂꯣꯏꯁꯤꯜꯂꯒꯦ ꯃꯌꯥꯝꯁꯨ ꯑꯍꯥꯎ ꯆꯥꯕ ꯑꯣꯏꯕꯤꯌꯨ ꯑꯩꯈꯣꯏꯁꯨ ꯑꯍꯥꯎ ꯆꯥꯒꯦ ꯄꯨꯂꯞ ꯅꯣꯏꯃꯤꯟꯅ ꯂꯣꯏꯔꯦ ꯂꯣꯏꯁꯤꯜꯂꯛꯄꯗ ꯑꯗꯨꯗꯤ ꯕꯥꯏ ꯕꯥꯏ ꯕꯦꯕ Bye bye.